ꯁꯤ ꯌꯦꯡꯉꯨꯁꯦ ꯀꯤꯂꯣ ꯇꯨ ꯃꯉꯥ ꯇꯔꯨꯛꯇꯤ ꯆꯣꯏꯗ꯭ꯔꯦ ꯄꯤꯛꯃꯜꯂꯦ ꯊꯥꯗꯕꯤꯔꯣ ꯆꯥꯎꯔꯦ ꯀꯤꯂꯣ ꯀꯌꯥꯒꯤꯅꯣ ꯌꯦꯡꯉꯣ ꯑꯩꯈꯣꯏ ꯑꯍꯟꯅ ꯇꯧꯔꯤꯁꯤ ꯌꯦꯡꯉꯣ ꯑꯁ ꯀꯤꯂꯣ ꯆꯥꯎꯔꯦ ꯐꯥꯔꯣ ꯆꯤꯡꯉꯝꯗ꯭ꯔꯕ ꯑꯦꯛꯁꯟ ꯑꯁꯤ ꯄꯜꯂꯦ ꯉꯝꯅ ꯐꯥꯔꯣ ꯑꯁ ꯆꯥꯎꯔꯦ ꯁꯤꯗꯤ ꯀꯤꯂꯣ 4 ꯑꯁ ꯈꯣꯏꯖꯤ ꯇꯦꯛꯈ꯭ꯔꯦ ꯗꯥꯎꯗꯤ ꯃꯩ ꯍꯧꯔꯦꯍꯦ ꯑꯁ ꯀꯤꯂꯣ ꯀꯌꯥꯒꯤ ꯉꯥꯅꯣ ꯁꯤꯕꯨ ꯀꯤꯂꯣ 4ꯗꯤ ꯇꯥꯔꯔꯣꯏ ꯀꯤꯂꯣ 4ꯗꯩꯗꯤ ꯍꯦꯜꯂꯅꯤ ꯁꯤ ꯄꯤꯛꯃꯜꯂꯦ ꯑꯗꯨ ꯈꯔꯒ ꯂꯩꯔꯒ ꯑꯃꯨꯛ ꯊꯥꯗꯈ꯭ꯔꯒꯦ ꯑꯃꯨꯛꯇ ꯅꯝꯍꯧꯅꯀꯣ ꯈꯨꯠꯅ ꯄꯥꯏꯔ ꯊꯥꯡꯀꯠꯂꯛꯑꯣ ꯑꯗꯨꯗ ꯄꯥꯏꯔꯤ ꯁꯤꯅꯤ ꯁꯤ ꯌꯦꯡꯉꯨꯁꯦ ꯀꯤꯂꯣ ꯇꯨ ꯃꯉꯥ ꯇꯔꯨꯛꯇꯤ ꯆꯣꯏꯗ꯭ꯔꯦ ꯄꯤꯛꯃꯜꯂꯦ ꯊꯥꯗꯕꯤꯔꯣ चलो गुड नाइट।